ꯖꯣꯁꯔꯕꯤ ꯇꯦꯛꯈ꯭ꯔꯦ꯫ ꯐꯕ ꯐꯠꯇꯕꯗꯤ ꯈꯪꯗꯦ꯫ ꯁꯦꯀꯦꯟ ꯍꯧꯗꯣꯛꯅꯤꯀꯣ꯫ ꯑꯩꯁ, ꯅꯪ ꯈꯨꯆꯣꯡ꯫ ꯑꯩ ꯑꯍꯥꯟꯕꯗꯅꯦ, ꯑꯩꯅꯅꯦ, ꯇꯤꯜꯍꯧ ꯆꯅꯝ ꯊꯥꯗꯕꯗ ꯀꯅꯥꯝ ꯂꯩꯇꯦꯕ꯫ ꯑꯩꯁꯨ ꯂꯩꯇꯕ꯭ꯔꯥ? ꯑꯩꯈꯣꯏ ꯑꯅꯤ ꯑꯍꯨꯝ ꯈꯛꯇꯅꯦ ꯂꯩꯔꯤꯁꯦ꯫ ꯑꯗꯨꯒ ꯈꯥꯡꯁꯤꯅ ꯃꯨꯟꯁꯤꯜꯂꯛꯑꯕ ꯇꯥꯏꯃꯤꯡꯁꯦ, ꯁꯤꯗꯅꯦ ꯔꯥꯎꯟꯅꯦꯕ ꯇꯧꯔꯤꯁꯦ꯫ ꯃꯀꯣꯛ ꯑꯅꯤ, ꯃꯀꯣꯛꯈꯩꯗꯣ ꯍꯥꯟꯅ ꯁꯣꯜꯂꯣꯅꯦ꯫ ꯁꯤꯒꯤ ꯚꯤꯗꯤꯑꯣꯁꯦ ꯌꯨꯇꯨꯕꯇ ꯊꯥꯒꯠꯀꯦ ꯈꯟꯅ ꯅꯝꯈꯤꯕ ꯚꯤꯗꯤꯑꯣꯗꯤ ꯅꯠꯇꯦꯕ꯫ ꯑꯗꯨꯗ ꯁꯨꯝ ꯃꯦꯃꯣꯔꯤ ꯑꯣꯏꯍꯧꯅꯕꯅ, ꯃꯦꯃꯣꯔꯤ ꯑꯣꯏꯍꯧꯅꯕ ꯊꯥꯒꯠꯂꯒꯦꯅ ꯈꯜꯂꯒ ꯁꯨꯝ ꯅꯝꯖꯟꯖꯔꯛꯑꯕꯅꯦꯕ ꯃꯌꯥꯝꯁꯨ꯫ ꯑꯗꯨꯒ ꯃꯃꯥꯡꯗꯗꯤ ꯏꯃꯥꯟꯅꯕꯁꯦ ꯃꯌꯥꯝ ꯁꯨꯝ ꯆꯥꯟꯅꯔꯝꯃꯦ꯫ ꯑꯗꯣ ꯍꯧꯖꯤꯛꯁꯦ ꯃꯁꯤꯡꯁꯦ ꯁꯨꯝ ꯁꯨꯝ ꯍꯟꯊꯔꯛꯄ, ꯄꯨꯟꯕꯁꯦ ꯉꯝꯃꯛꯇꯕ꯫ ꯑꯗꯨꯗꯨꯅ ꯄꯨꯟꯕ ꯉꯝꯃꯛꯇꯕꯁꯦ ꯁꯨꯝ ꯃꯦꯃꯣꯔꯤ ꯑꯣꯏꯅ ꯂꯩꯍꯧꯅꯕꯅꯤꯅ ꯃꯊꯪ ꯆꯍꯤꯗꯗꯤ ꯑꯃꯨꯛ ꯏꯃꯥꯟꯅꯕꯁꯦ ꯀꯌꯥꯃꯨꯛ ꯄꯨꯟꯕ ꯉꯝꯅꯤꯗꯣ ꯑꯗꯣ ꯈꯪꯗꯕꯗꯣ, ꯑꯗꯨꯗꯨꯅ ꯁꯨꯝ ꯃꯦꯃꯣꯔꯤ ꯑꯣꯏꯅꯕꯅ ꯁꯨꯝ ꯊꯥꯒꯠꯄꯅꯦ꯫ ꯍꯧꯖꯤꯛ ꯆꯥꯛ ꯆꯥꯅꯐꯝ ꯑꯩꯈꯣꯏ ꯃꯐꯝ ꯂꯣꯀꯦꯁꯟ ꯌꯧꯁꯜꯂꯛꯑꯦ꯫ ꯂꯣꯀꯦꯁꯟ ꯌꯧꯔꯦ꯫ ꯑꯣꯛꯀꯤ ꯃꯤꯅꯥꯏ꯫ ꯆꯥꯛ ꯆꯥꯅꯐꯝꯗ ꯀꯔꯕꯥꯔ ꯇꯧꯁꯤꯜꯂꯛꯄ꯫ ꯁꯤ ꯂꯩꯔꯦ꯫ ꯏꯟꯖꯥꯡ ꯀꯥꯏ ꯂꯩꯈ꯭ꯔꯒꯦ? ꯏꯟꯖꯥꯡ ꯃꯅꯨꯡꯗ꯫ ꯁꯤ ꯃꯈꯥꯗ ꯁꯦꯝꯃꯣ, ꯁꯤꯗ ꯁꯦꯝꯃꯣ꯫ ꯁꯤꯗ ꯁꯦꯝꯃꯣ꯫ ꯑꯁꯤꯗ ꯁꯥ ꯂꯩꯔꯦ꯫ ꯐꯝꯃ ꯈꯣꯠꯄ ꯍꯥꯏꯐꯦꯠꯇꯪ ꯁꯤꯠꯇꯔꯁꯨ ꯍꯥꯏꯐꯦꯠꯇꯪ ꯐꯖꯅ꯫ ꯆꯥꯎꯕꯅꯦ ꯐꯥꯝꯗꯤ꯫ ꯍꯣꯏ, ꯑꯩꯒꯤ ꯆꯥꯕ ꯌꯦꯡꯒꯅꯨ꯫ ꯀꯅꯥ ꯀꯅꯥ ꯅꯝꯕ꯭ꯔꯥ? ꯅꯝꯗꯤ ꯃꯆꯦꯠ ꯌꯥꯎꯗ꯭ꯔꯗꯤ ꯐꯖꯅꯤ꯫ ꯇꯂꯞꯅ ꯅꯝꯈꯤꯗ꯭ꯔꯣ? ꯑꯩ ꯇꯂꯞ ꯃꯀꯨ ꯍꯨꯟꯗꯣꯛꯀꯦ꯫ ꯍꯣꯏ, ꯌꯥꯏ꯫ ꯍꯧꯖꯤꯛ ꯁꯤꯗ ꯃꯩ ꯊꯥꯒꯠꯄ ꯍꯧꯗ꯭ꯔꯤ꯫ ꯄꯨꯡ ꯀꯌꯥ ꯇꯥꯔꯦ? 12 ꯃꯈꯥꯏ꯫ ꯈꯔ꯫ 32꯫ 12 ꯃꯤꯅꯤꯠ 32꯫ ꯀꯩꯅꯣꯅꯦꯕ, ꯍꯧꯖꯤꯛꯁꯦ ꯆꯥꯛ ꯆꯥꯅꯕ ꯂꯥꯛꯑꯦ꯫ ꯆꯥꯛ ꯆꯥꯅꯕ ꯂꯥꯛꯑꯒ ꯃꯤ ꯀꯨꯝꯃꯛꯄꯕꯨꯗꯤ ꯁꯨꯗ꯭ꯔꯤ꯫ ꯄꯨꯡꯁꯨ 12 ꯃꯈꯥꯏ 1 ꯇꯥꯁꯜꯂꯛꯑꯦ꯫ 12 ꯃꯈꯥꯏ 1 ꯇꯥꯁꯜꯂꯒ ꯀꯩꯅꯣ ꯇꯧꯔꯤꯕ꯫ ꯃꯩꯈꯦꯠ ꯌꯥꯎꯔꯝꯗ꯭ꯔꯦꯕ꯫ ꯃꯩ ꯊꯥꯒꯠꯄ ꯍꯧꯒꯦꯅ ꯇꯧꯔꯀꯥꯟꯗ ꯃꯩꯈꯦꯠ ꯂꯩꯔꯝꯗ꯭ꯔꯦ꯫ ꯑꯗꯨꯗꯨꯅ ꯍꯧꯖꯤꯛꯁꯦ ꯁꯨꯝ ꯌꯦꯡꯕ ꯃꯇꯝꯗ ꯆꯥꯛ ꯆꯥꯕꯁꯦ ꯅꯨꯃꯤꯗꯥꯡ ꯇꯥꯗꯧ ꯃꯥꯜꯂꯦ꯫ ꯑꯩꯈꯣꯏꯒꯤ ꯑꯌꯨꯛꯀꯤ ꯄ꯭ꯔꯣꯒ꯭ꯔꯥꯝ ꯅꯠꯇ꯭ꯔꯦꯕ, ꯅꯨꯃꯤꯗꯥꯡꯒꯤ ꯄ꯭ꯔꯣꯒ꯭ꯔꯥꯝ ꯑꯣꯏꯅ ꯇꯥꯗꯧ ꯃꯥꯜꯂꯦ꯫ ꯌꯥꯔꯦ, ꯆꯪꯉꯣ, ꯄꯨꯁꯜꯂꯣ, ꯑꯗꯨꯒ ꯈꯥꯡ ꯃꯌꯥꯗ ꯊꯥꯎ ꯍꯩꯔꯒ ꯂꯩꯔꯝꯃꯦ꯫ ꯒ꯭ꯌꯥꯟ ꯇꯥꯔꯛꯄꯗ ꯊꯥꯎ ꯍꯩꯔꯒ ꯂꯩꯔꯝꯃꯦ꯫ ꯃꯩꯁꯨ ꯆꯥꯛꯇꯕ ꯍꯧꯖꯤꯛ, ꯃꯩ ꯆꯥꯛꯇ꯭ꯔꯦ꯫ ꯊꯥꯎ ꯍꯩꯔꯒ ꯂꯩꯔꯝꯃꯦ꯫ ꯅꯨꯃꯤꯗꯥꯡ ꯇꯥꯔꯗꯝ꯫ ꯅꯨꯃꯤꯗꯥꯡꯒꯤ ꯁꯤ ꯆꯥꯛ ꯁꯥꯗ꯭ꯔꯤ ꯍꯥꯏꯕ, ꯁꯤ ꯁꯥꯗ꯭ꯔꯤ ꯍꯥꯏꯕ꯫ ꯍꯥꯏꯗꯤ ꯃꯈꯥꯁꯦ ꯋꯥꯔꯤꯁꯦ ꯑꯝꯇ꯫ ꯋꯥꯔꯤꯁꯦ ꯁꯤ ꯅꯨꯡꯉꯥꯏꯔꯦ꯫ ꯑꯩ ꯌꯥꯎꯗꯦ꯫ ꯃꯃꯥꯡ ꯌꯥꯎꯔꯤꯕꯅꯦ ꯁꯦ꯫ ꯑꯩ ꯌꯥꯎꯗꯦ꯫ ꯁꯤꯒꯤ ꯁꯛ ꯐꯖꯕꯁꯦ ꯆꯥꯛ ꯆꯥꯅꯔꯒ ꯑꯩꯈꯣꯏ ꯄꯩꯁꯥ ꯂꯦꯝꯃꯒ ꯄꯩꯁꯥ ꯑꯩꯁꯨ ꯆꯥꯛ ꯆꯥꯅꯔꯒꯀꯣ, ꯁꯦ ꯑꯥꯏꯐꯣꯟ ꯄꯥꯏꯔꯝꯕꯗꯒꯤ ꯔꯦꯗꯃꯤ ꯄꯥꯏꯔꯛꯄꯅꯤꯀꯣ꯫ ꯃꯣꯏꯗꯤꯀꯣ, ꯃꯥꯅꯤ, ꯃꯥꯅꯤ꯫ ꯆꯥꯅꯕꯗꯒꯤꯀꯣ, ꯑꯦꯟꯗ꯭ꯔꯣꯏꯗ ꯄꯥꯏꯔꯝꯕꯗꯒꯤ ꯑꯥꯏꯐꯣꯟ ꯑꯣꯟꯈꯠꯈꯤꯕ꯫ ꯑꯣ, ꯃꯥꯅꯤ, ꯃꯥꯅꯤ꯫ ꯇꯥꯁꯤ꯫ ꯂꯣꯏꯔꯕ? ꯁꯤꯒꯤꯁꯤꯗ ꯃꯤꯁꯦ ꯂꯣꯏ ꯂꯩꯔꯦꯗꯅ꯫ ꯂꯣꯏ ꯇꯨꯝꯃ ꯈꯣꯠꯂ ꯉꯩꯁꯤꯗ ꯁꯤꯁꯤꯗꯤ ꯀꯅꯥꯝꯇꯅ ꯃꯋꯥ ꯂꯧꯕꯤꯔꯝꯗ꯭ꯔꯦꯕ ꯇꯣ꯫ ꯃꯩꯒꯁꯦ ꯀꯅꯥꯝ ꯁꯦꯟꯅꯕꯤꯔꯝꯗ꯭ꯔꯦꯕ꯫ ꯍꯥ? ꯁꯦ, ꯀꯅꯥꯝꯇꯅ꯫ ꯉꯁꯤꯒꯤ ꯄꯨꯖꯥꯔꯤ꯫ ꯕꯤꯌꯥꯒꯤꯗꯣ ꯑꯗꯨꯗ ꯄꯨꯛ ꯃꯝꯃꯦ꯫ ꯊꯥꯒꯠꯄꯁꯦ ꯌꯥꯝ ꯊꯛꯇꯗꯤ꯫ ꯃꯝꯗꯤ ꯃꯝꯃꯦ ꯃꯥꯏꯀꯩꯁꯦ꯫ ꯁꯣꯝ ꯅꯥꯀꯟꯗꯩ ꯂꯩꯔꯀꯥꯟꯗꯗꯤ꯫ ꯍꯧꯖꯤꯛꯅꯦ꯫ ꯍꯧꯖꯤꯛ ꯃꯝꯃꯦ꯫ ꯑꯩꯈꯣꯏ ꯍꯧꯖꯤꯛ ꯊꯥꯎ ꯂꯥꯛꯑꯦ, ꯑꯗꯩ ꯖꯤꯔꯥ ꯂꯥꯛꯈ꯭ꯔꯦ, ꯇꯤꯜꯍꯧ ꯑꯃꯨꯛ ꯂꯥꯛꯈ꯭ꯔꯦ꯫ ꯑꯁꯥꯡꯕꯁꯤ ꯅꯣꯏꯅ ꯑꯣꯠꯂꯨꯗꯅ꯫ ꯆꯅꯝ ꯂꯥꯛꯑꯦ꯫ ꯁꯤꯡ ꯂꯥꯛꯈ꯭ꯔꯦ ꯍꯧꯖꯤꯛ꯫ ꯁꯤꯡ ꯌꯧꯁꯤꯜꯂꯛꯈ꯭ꯔꯦ꯫ ꯍꯥꯏꯕꯗꯨ ꯍꯥꯞꯄꯝ ꯃꯤꯃꯤ ꯑꯣꯏꯅ ꯍꯥꯞꯄꯣꯏ꯫ ꯅꯟ ꯁ꯭ꯇꯣꯞꯇ ꯑꯗꯨꯝ ꯍꯥꯞꯆꯤꯟꯕꯤꯅꯤ꯫ ꯆꯦꯔꯪꯗꯣ ꯁꯧꯗꯣꯛꯅꯤꯀꯣ꯫ ꯑꯩꯁ, ꯅꯪ ꯈꯨꯆꯣꯡ꯫ ꯊꯧꯗꯥꯡ ꯃꯆꯥ ꯀꯩꯅꯣꯝ ꯇꯧꯁꯜꯂꯛꯑꯦ꯫ ꯉꯥꯏꯈꯣ, ꯍꯥꯞꯄ, ꯍꯥꯞꯄ, ꯑꯁꯤ ꯌꯥꯅꯣ ꯈꯥꯏꯀꯣ꯫ ꯅꯪꯅ ꯄꯨꯊꯈ꯭ꯔꯕ ꯃꯥꯜꯂꯦ, ꯅꯥꯀꯟ ꯑꯃ꯫ ꯇꯪꯈꯥꯏ ꯑꯃ ꯉꯧꯕ ꯂꯣꯏꯔꯀꯥꯟꯗ ꯑꯃꯨꯛ ꯁꯥꯗ ꯍꯩꯈ꯭ꯔꯦ, ꯁꯥꯗ ꯍꯩꯈ꯭ꯔꯦ, ꯁꯥꯗ ꯍꯩꯈ꯭ꯔꯦ꯫ ꯁꯥꯗ ꯍꯩꯈ꯭ꯔꯦ꯫ ꯁꯥꯗ ꯍꯩꯈ꯭ꯔꯦ꯫ ꯑꯁ, ꯅꯝꯊꯔꯛꯑꯦ ꯁꯤꯗꯤ꯫ ꯅꯝꯊꯔꯦ, ꯌꯥꯗ꯭ꯔꯦ, ꯃꯈꯣꯡ ꯅꯥꯀꯟ꯫ ꯈꯥꯡ ꯊꯥꯡꯊꯁꯦ꯫ ꯉꯥꯏꯈꯣ, ꯍꯥꯟꯅ ꯑꯣꯠꯈꯥꯏꯈꯤꯒꯦ꯫ ꯑꯣꯠꯈꯥꯏꯔꯣ, ꯑꯗꯨꯒ ꯈꯥꯡ ꯊꯥꯡꯊꯁꯦ꯫ ꯁꯤ ꯄꯥꯏꯌꯣ꯫ ꯁꯤ ꯄꯥꯏꯌꯣ, ꯁꯤ ꯄꯥꯏꯌꯣ꯫ ꯊꯨꯒꯥꯏꯗꯤꯌꯦ ꯁꯤꯗꯤ꯫ ꯑꯩ ꯀꯩꯅꯣ꯫ ꯅꯨꯄꯤ ꯃꯆꯥ ꯁꯥ ꯆꯥꯗꯕ ꯏꯃꯥꯟꯅꯕ ꯑꯩꯈꯣꯏ ꯉꯥ ꯆꯥꯕꯒꯤꯅꯦ꯫ ꯁꯤꯗ ꯉꯥ ꯃꯆꯥ ꯑꯃ ꯊꯣꯡꯖꯔꯤ꯫ ꯀꯩꯅꯣ? ꯃꯥꯒꯤ ꯃꯩꯁꯤꯕꯨ ꯈꯥꯡꯗꯩ ꯐꯥꯎꯒꯠꯂꯛꯏꯁꯦ ꯀꯃꯥꯏꯅ ꯇꯧꯕꯅꯣ? ꯍꯧꯖꯤꯛꯀꯤ ꯑꯣꯏꯔꯤꯕ ꯏꯟꯖꯥꯡꯒꯤ ꯐꯤꯕꯝꯁꯦ ꯌꯣꯠꯁꯕꯤ ꯌꯥꯔꯛꯇꯕꯅ ꯃꯔꯝ ꯑꯣꯏꯔꯒ꯫ ꯀꯥꯔꯟꯗꯣꯔꯦ, ꯚꯥꯏꯔꯦꯜ ꯂꯣꯏ ꯆꯠꯇꯣꯔꯦ, ꯃꯗꯨ ꯍꯧꯖꯤꯛ꯫ ꯅꯠꯇꯦ꯫ ꯇꯨ, ꯌꯣꯠꯁꯕꯤ ꯌꯥꯔꯛꯇꯕꯅ ꯃꯔꯝ ꯑꯣꯏꯔꯒ ꯍꯧꯖꯤꯛ ꯁꯥꯁꯤ ꯌꯥꯝꯃꯟꯈ꯭ꯔꯦꯕ꯫ ꯁꯥꯒꯤ ꯐꯤꯕꯝꯁꯤꯗ ꯂꯩꯔꯦ꯫ ꯃꯤ ꯃꯁꯤꯡꯒ ꯁꯥ ꯀꯤꯂꯣ ꯃꯁꯤꯡꯒ ꯌꯦꯡꯅꯕꯗ ꯁꯥ ꯀꯤꯂꯣ ꯃꯁꯤꯡꯅ ꯍꯦꯟꯗꯣꯛꯈ꯭ꯔꯦ꯫ ꯑꯁꯨꯝ ꯇꯧꯅ ꯆꯦꯛ ꯀꯩꯀꯩ ꯊꯥꯡꯒꯠꯈ꯭ꯔ ꯃꯇꯨꯡꯗ ꯃꯩꯁꯦ ꯂꯧꯔꯤ ꯂꯧꯔꯤ ꯈꯔ ꯈꯤꯇꯪꯗꯤ ꯑꯣꯠꯄꯗꯤ ꯍꯧꯔꯛꯑꯦ꯫ ꯁꯤ ꯐꯤꯕꯝꯕꯣꯛꯇꯗꯤ ꯌꯧꯁꯜꯂꯛꯑꯦ ꯍꯧꯖꯤꯛꯁꯦ꯫ ꯑꯕꯨꯡꯉꯣ, ꯄꯨꯡ ꯀꯌꯥ ꯇꯥꯔꯦ? ꯑꯃꯒ ꯄꯨꯡ ꯀꯌꯥ ꯇꯥꯔꯦ? ꯄꯨꯡ 2 ꯇꯥꯗꯣꯔꯦ꯫ 2 ꯇꯥꯗꯣꯔꯦ꯫ ꯍꯧꯖꯤꯛ ꯁꯤ ꯐꯤꯕꯝꯁꯦ ꯂꯩꯔꯦ꯫ ꯄꯨꯡ 4ꯗꯗꯤ ꯆꯥꯛ ꯆꯥꯔꯅꯤ ꯈꯪꯉꯦ꯫ 4:30꯫ ꯑꯗꯨꯗꯤ ꯆꯥꯔꯅꯤ꯫ ꯑꯃꯨꯛ ꯌꯣꯠꯁꯕꯤ ꯇꯦꯛꯈ꯭ꯔꯦ꯫ ꯑꯩ ꯍꯥꯏ ꯌꯣꯠꯁꯕꯤ ꯇꯦꯛꯑꯦꯕ꯫ ꯌꯣꯠꯁꯕꯤ ꯇꯦꯛꯈ꯭ꯔꯦ꯫ ꯈꯥꯡꯁꯤꯒ ꯆꯥꯟꯅꯗꯕꯗꯩ ꯌꯣꯠꯁꯕꯤ ꯇꯦꯛꯈ꯭ꯔꯦ꯫ ꯏꯟꯖꯥꯡ ꯂꯣꯏꯔꯦ꯫ ꯁꯤ ꯐꯤꯕꯝꯁꯤꯗ ꯏꯟꯖꯥꯡ ꯂꯣꯏꯔꯦ꯫ ꯁꯤꯒꯤ ꯐꯤꯕꯝꯁꯦ ꯂꯩꯔꯤꯉꯩꯁꯤꯗ ꯉꯥꯅꯨ ꯑꯃ ꯃꯄꯣꯛ ꯅꯨꯃꯤꯠ ꯇꯥꯏꯌꯦꯅꯅꯦ ꯈꯨꯖꯤꯟ ꯀꯛꯑꯝꯗ꯭ꯔꯦ꯫ ꯀꯗꯥꯏꯅꯣ ꯑꯝꯇ ꯌꯦꯡꯒꯦ ꯁꯤꯒꯤ ꯄꯣꯠꯇꯣ꯫ ꯑꯗꯨꯅ ꯌꯥꯎꯈ꯭ꯔꯦ꯫ ꯁꯦ, ꯑꯝꯇꯅꯦ ꯇꯣ꯫ ꯈꯨꯖꯤꯟ ꯀꯛꯑꯝꯗꯗꯅ ꯃꯄꯣꯛ ꯅꯨꯃꯤꯠ ꯇꯥꯏꯌꯦꯅ꯫ ꯑꯃꯗ ꯑꯃ ꯋꯥꯠꯂꯤ꯫ ꯇꯧꯅꯦ, ꯄꯨꯡ꯫ ꯍꯧꯖꯤꯛ ꯄꯨꯡ 2:30 ꯇꯥꯔꯦ꯫ ꯁꯤ ꯐꯤꯕꯝ ꯂꯩꯔꯦ꯫ ꯌꯣꯠꯁꯕꯤ ꯇꯦꯛꯈ꯭ꯔꯒꯁꯨ ꯆꯦꯛꯅ ꯑꯃꯨꯛ ꯁꯦꯝꯃꯦ꯫ ꯑꯗꯨꯒ ꯄꯨꯡꯁꯤꯅ ꯁꯨꯝ ꯌꯥꯔꯛꯇ꯭ꯔꯕꯅꯤꯅ ꯃꯤꯁꯤꯡꯁꯦ ꯉꯁꯥꯏꯋꯥꯏꯗ ꯏꯟꯖꯥꯡ ꯊꯣꯡꯐꯝꯗ ꯀꯅꯥꯝ ꯂꯩꯔꯝꯗꯕꯅꯦ꯫ ꯌꯦꯡꯉ ꯈꯪꯉꯅꯤ꯫ ꯉꯁꯥꯏ ꯑꯩꯅꯀꯣ, ꯑꯍꯥꯟꯕꯗꯀꯣ, ꯍꯧꯖꯤꯛꯇꯤ ꯁꯦ, ꯍꯥꯏꯒꯦꯁꯦ꯫ ꯁꯤ ꯂꯩꯔꯤ꯫ ꯉꯁꯥꯏ ꯑꯍꯥꯟꯕꯗꯅꯦ ꯑꯩꯅꯅꯦ, ꯇꯤꯜꯍꯧ ꯆꯅꯝ ꯊꯥꯗꯕꯗ ꯀꯅꯥꯝ ꯂꯩꯇꯦꯕ꯫ ꯑꯩꯁꯨ ꯂꯩꯇꯕ꯭ꯔꯥ? ꯑꯩꯈꯣꯏ ꯑꯅꯤ ꯑꯍꯨꯝ ꯈꯛꯇꯅꯦꯕ ꯂꯩꯔꯤꯁꯦ꯫ ꯑꯗꯨꯒ ꯈꯥꯡꯁꯤꯅ ꯃꯨꯟꯁꯤꯜꯂꯛꯑꯕ ꯇꯥꯏꯃꯤꯡꯁꯦ, ꯁꯤꯗꯅꯦ ꯔꯥꯎꯟ ꯑꯗꯨꯝ ꯇꯧꯔꯤꯁꯦ꯫ ꯑꯗꯣ ꯅꯠꯇꯦ, ꯍꯧꯖꯤꯛ ꯌꯣꯠꯁꯕꯤ ꯇꯦꯛꯄꯒꯤ ꯇꯧꯕꯗꯅꯦ, ꯃꯤ ꯀꯅꯥ ꯀꯅꯥ ꯆꯪꯉꯛꯈꯤ? ꯀꯔꯤ? ꯌꯣꯠꯁꯕꯤ ꯇꯦꯛꯄꯒꯤ ꯇꯧꯕ꯫ ꯁꯂꯥꯛ ꯁꯦꯝꯕꯗꯤ ꯀꯅꯥ ꯌꯥꯎꯔꯦ? ꯑꯗꯨꯗꯤ ꯑꯁꯤ ꯁꯂꯥꯛ꯫ ꯊꯤꯕꯣꯡ ꯁꯂꯥꯛ ꯆꯥꯗꯕ꯭ꯔꯥꯕ? ꯍꯥꯏꯔꯣ, ꯍꯥꯏꯔꯣ꯫ ꯉꯥꯅꯨ ꯂꯧꯕꯗꯒꯤ ꯍꯧꯅ ꯍꯧꯖꯤꯛ ꯂꯣꯏꯕ ꯐꯥꯎꯗ ꯑꯩꯗꯤ ꯂꯣꯏ ꯌꯥꯎꯏ꯫ ꯑꯣ꯫ ꯑꯗꯨꯅꯦ꯫ ꯍꯧꯖꯤꯛ ꯎꯆꯤꯟ ꯅꯥꯆꯤꯟꯅ ꯂꯣꯏꯁꯤꯟꯕ ꯌꯥꯏ꯫ ꯑꯗꯣ ꯇꯣ, ꯁꯤꯁꯤꯅ ꯃꯥ ꯃꯁꯥꯒꯤ ꯉꯥ ꯊꯣꯡꯖꯔꯨꯕ ꯃꯤꯅꯤꯀꯣ꯫ ꯃꯥꯅꯦ, ꯃꯥꯅꯦ꯫ ꯆꯨꯝꯃꯦ, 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 ꯆꯨꯝꯃꯦ꯫ ꯑꯗꯣ ꯍꯧꯖꯤꯛꯐꯥꯎꯗ ꯁꯤꯒꯤ ꯐꯤꯕꯝꯁꯤ ꯌꯧꯔꯦ, ꯄꯨꯡ 2:30 ꯍꯦꯟꯖꯜꯂꯛꯑꯀꯥꯟꯗ꯫ ꯍꯧꯖꯤꯛ ꯅꯞ ꯅꯞ ꯂꯥꯎꯕꯗꯣ ꯂꯥꯎꯔꯦ ꯍꯧꯖꯤꯛ꯫ ꯍꯨꯃꯥꯡꯗꯤ ꯐꯖꯔꯦ꯫ ꯑꯗꯨꯅꯦ, ꯅꯞ ꯅꯞ ꯂꯥꯎꯅ꯫ ꯌꯥꯔꯦ, ꯀꯣꯊꯔꯛꯑꯣ ꯅꯪꯁꯨ꯫ ꯉꯥꯏꯈꯣ, ꯃꯁꯂꯥꯗꯨ꯫ ꯍꯣꯏ꯫ ꯁꯤ ꯄꯥꯏꯌꯨꯅꯦ, ꯀꯅꯥꯅꯣꯝ ꯄꯥꯏꯌꯨ꯫ ꯑꯩꯅ ꯄꯥꯏ ꯂꯧꯈ꯭ꯔꯒ ꯀꯅꯥꯅꯣꯝ ꯄꯥꯏ꯫ ꯃꯀꯣꯛ ꯑꯅꯤ, ꯃꯀꯣꯛꯈꯩꯗꯣ ꯍꯥꯟꯅ ꯁꯣꯜꯂꯣꯅꯦ꯫ ꯐꯖꯩꯍꯦ꯫ ꯃꯀꯣꯛ ꯁꯤ ꯀꯅꯥꯝꯇ ꯑꯍꯨꯝ꯫ ꯄꯥꯏꯕꯤꯔꯗꯤ ꯁꯦ꯫ ꯇꯥꯔꯕꯤꯅ ꯅꯈꯨꯠ ꯅꯥꯝꯃꯗ ꯁꯤ ꯄꯥꯏꯔꯛꯎꯅꯦ꯫ ꯍꯣꯏ, ꯌꯥꯔꯣꯏ, ꯌꯥꯔꯣꯏ, ꯑꯩ ꯄꯥꯏꯒꯦ꯫ ꯀꯅꯥꯅꯣ ꯄꯥꯏꯕꯤꯔꯛꯑꯣ꯫ ꯀꯩꯅꯣ ꯇꯧꯒꯦ꯫ ꯑꯩ ꯊꯤꯔꯛꯀꯦꯕ, ꯁꯤ꯫ ꯃꯃꯜ ꯂꯩꯕ꯫ ꯍꯤꯗꯥꯛꯇꯤ, ꯑꯣ, ꯐꯥꯔꯃꯥꯁꯤꯁꯀꯤ꯫ ꯌꯥꯏ, ꯑꯗꯨꯒꯨꯝꯕꯗꯣ ꯈꯔ, ꯑꯗꯨ ꯍꯥꯏꯔꯛꯑꯣ꯫ ꯇꯣ, ꯋꯥꯔꯤꯁꯦ ꯐꯖꯅ ꯃꯦꯠꯂꯦ꯫ ꯃꯤꯒꯤꯅꯦꯕ꯫ ꯑꯗꯨ ꯆꯥꯎꯔꯦ, ꯑꯗꯨ ꯅꯪ ꯍꯟꯗꯛꯅ ꯍꯧꯔꯁꯤ ꯂꯥꯛꯑꯣ꯫ ꯀꯩꯗꯧꯅꯤꯅꯣ? ꯑꯅꯤ ꯑꯍꯨꯝ, ꯑꯗꯨ ꯑꯅꯤ ꯑꯍꯨꯝ ꯃꯉꯥ, ꯑꯃ ꯅꯝꯕꯗꯨꯅꯦ꯫ ꯑꯗꯣꯝꯗ ꯆꯥ ꯆꯥ ꯂꯦꯛꯁꯜꯂꯨꯗꯅ꯫ ꯍꯣꯏ꯫ ꯑꯅꯤ ꯑꯍꯨꯝ ꯌꯥꯗ꯭ꯔꯦ, ꯆꯥꯛ ꯆꯥꯕ ꯍꯧꯔꯦ꯫ ꯁꯣꯝ ꯅꯥꯀꯟꯗ ꯑꯣꯏꯅ ꯃꯝꯃꯦ꯫ ꯁꯣꯝ ꯅꯥꯀꯟꯗ ꯊꯣꯛꯂꯛꯑꯒ ꯑꯣꯏꯅ ꯆꯥꯛ ꯆꯥꯔꯒꯦꯅ ꯇꯧꯔꯤ꯫ ꯀꯥꯡꯕꯨ ꯑꯃ ꯁꯣꯝ ꯅꯥꯀꯟꯗ ꯂꯩꯔꯤ꯫ ꯇꯣ, ꯂꯣꯏ ꯀꯣꯏꯆꯦꯟ ꯆꯦꯜꯂ ꯀꯅꯥꯝ ꯆꯥꯛ ꯆꯥꯕ ꯍꯧꯅꯗ꯭ꯔꯤ꯫ ꯍꯣꯏ, ꯇꯣ, ꯁꯤꯗ ꯆꯥꯛ ꯆꯥꯕ ꯍꯧꯔꯒꯦ ꯑꯩꯈꯣꯏ꯫ ꯃꯇꯝ ꯉꯥꯏ ꯉꯝꯗ꯭ꯔꯦ꯫ ꯍꯧꯖꯤꯛ ꯊꯥꯁꯨ ꯊꯣꯛꯂꯛꯑꯦ꯫ ꯍꯣꯏ, ꯊꯥ ꯊꯣꯛꯂꯛꯑꯦ ꯍꯧꯖꯤꯛꯁꯦ꯫ ꯃꯝꯃꯦ꯫ ꯑꯌꯨꯛꯀꯤ ꯆꯥꯛꯅꯤꯀꯣ ꯑꯩꯈꯣꯏꯅ ꯍꯧꯖꯤꯛ ꯆꯥꯔꯤꯁꯦ꯫ ꯇꯣ, ꯁꯤꯗ ꯀꯥꯡꯕꯨ ꯑꯃ ꯆꯥꯕ ꯍꯧꯔ ꯂꯩꯔꯦ꯫ ꯑꯗꯨꯒ ꯁꯤꯗ ꯁꯤ ꯏꯟꯖꯥꯡ ꯂꯣꯏꯁꯤꯜꯂꯛꯑꯕꯅꯦ꯫ ꯆꯥꯛ ꯆꯥꯅꯕ ꯂꯣꯏꯕꯒ ꯑꯃꯨꯛꯅꯦ, ꯆꯥꯛ ꯆꯥꯅꯕ ꯀꯥꯡꯕꯨꯗꯣ ꯀꯩꯅꯣ, ꯊꯥꯕꯜ ꯆꯣꯡꯕ ꯆꯠꯁꯦꯅ ꯑꯃꯨꯛꯅꯦ, ꯍꯧꯖꯤꯛ ꯍꯩꯔꯣꯛꯇ ꯊꯥꯕꯜ ꯑꯃꯨꯛ ꯂꯥꯛꯏꯅꯦꯕ ꯁꯤꯗ꯫ ꯍꯩꯔꯣꯛꯇ ꯊꯥꯕꯜ ꯑꯃꯨꯛ꯫